ꯕꯤꯁꯃꯤꯜꯂꯥꯍꯤꯔ ꯔꯍꯃꯥꯅꯤꯔ ꯔꯍꯤꯝ꯫ ꯃꯨꯍꯇꯔꯝ ꯍꯖꯔꯥꯠ, ꯉꯁꯤ ꯑꯩꯈꯣꯏꯅ ꯅꯩꯅꯒꯗꯧꯔꯤꯕ ꯇꯣꯄꯤꯛ ꯑꯁꯤ ꯌꯥꯝꯅ ꯃꯔꯨ ꯑꯣꯏꯕ, ꯌꯥꯝꯅ ꯏꯝꯄꯣꯔꯇꯦꯟ ꯑꯣꯏꯕ, ꯃꯨꯁꯜꯃꯥꯟ ꯈꯨꯗꯤꯡꯃꯛ ꯈꯪꯗꯕ ꯌꯥꯗ꯭ꯔꯕ ꯑꯗꯨꯒꯨꯝꯂꯕ ꯇꯣꯄꯤꯛ ꯑꯃꯅꯦꯕ꯫ ꯀꯔꯝꯕ ꯇꯣꯄꯤꯛ? 26 ꯖꯅꯋꯥꯔꯤ, ꯔꯤꯄꯕ꯭ꯂꯤꯛ ꯗꯦ, ꯌꯧꯃꯦ ꯖꯨꯝꯍꯨꯔꯤꯌꯥ ꯎꯔꯗꯨ ꯃꯔꯣꯟꯗꯅ, ꯑꯗꯨꯒ ꯍꯤꯟꯗꯤ ꯃꯔꯣꯟꯗꯅ ꯒꯅꯇꯟꯇ꯭ꯔ ꯗꯤꯋꯁ ꯍꯥꯏꯅ ꯈꯪꯅꯔꯤꯕ ꯅꯨꯃꯤꯠ ꯑꯁꯤ ꯀꯗꯥꯏꯗꯒꯤ ꯍꯧꯔꯛꯄꯅꯣ, ꯀꯔꯝꯍꯥꯏꯅ ꯐꯪꯈꯤꯕꯅꯣ ꯍꯥꯏꯕꯒꯤ ꯃꯇꯥꯡꯗꯅꯦꯕ꯫ ꯇꯁꯦꯡꯅꯃꯛꯀꯤ ꯉꯁꯤꯒꯤ ꯅꯨꯃꯤꯠ 26 ꯖꯅꯋꯥꯔꯤꯁꯤ ꯐꯪꯅꯉꯥꯏꯒꯤ ꯍꯣꯠꯅꯔꯛꯄ ꯃꯇꯝꯗ ꯃꯨꯁꯜꯃꯥꯟꯒꯤ ꯑꯆꯧꯕ ꯔꯣꯜꯅꯦꯕ꯫ ꯎꯂꯃꯥꯏ ꯀꯤꯔꯥꯝ 70,000ꯁꯤ ꯐꯥꯁꯤꯁꯤꯗ ꯌꯥꯟꯈꯠꯂꯒ ꯍꯥꯠꯈ꯭ꯔꯕꯅꯦꯕ, ꯁꯍꯤꯗ ꯇꯧꯈ꯭ꯔꯕꯅꯦꯕ꯫ ꯃꯨꯁꯜꯃꯥꯟ ꯂꯥꯈ 5, ꯃꯈꯣꯏꯁꯤꯡꯁꯦ ꯂꯣꯏꯅꯃꯛ ꯍꯥꯠꯈ꯭ꯔꯕꯅꯦꯕ꯫ ꯖꯥꯃꯦ ꯁꯍꯥꯗꯠ ꯅꯣꯁ ꯇꯧꯈ꯭ꯔꯕ ꯃꯇꯨꯡꯗꯨꯗ ꯃꯈꯣꯏꯒꯤ ꯏꯁꯤꯅ ꯈꯣꯡꯗ ꯏꯁꯤꯡ ꯆꯦꯟꯕꯒꯨꯝꯅ ꯆꯦꯜꯍꯟꯈ꯭ꯔꯕ ꯃꯇꯨꯡ, ꯃꯈꯣꯏꯒꯤ ꯀꯨꯔꯕꯥꯅꯤꯒꯤ ꯕꯔꯀꯠꯇꯒꯤ ꯐꯪꯕ ꯅꯨꯃꯤꯠꯅꯦꯕ꯫ ꯌꯥꯝꯅ ꯂꯥꯏꯅ ꯐꯪꯕ ꯅꯨꯃꯤꯠ ꯅꯠꯇꯦꯕ꯫ ꯑꯗꯨꯅ ꯑꯍꯥꯟꯕ ꯑꯩꯈꯣꯏꯅ ꯔꯤꯄꯕ꯭ꯂꯤꯛ ꯗꯦ 26 ꯖꯅꯋꯥꯔꯤꯁꯤ ꯀꯔꯤꯅꯣ, ꯁꯤꯒꯤ ꯃꯇꯂꯕ ꯀꯔꯤꯅꯣ, ꯑꯩꯈꯣꯏ ꯍꯥꯟꯅ ꯈꯪꯃꯤꯟꯅꯁꯤꯒꯦ꯫ ꯑꯗꯨꯒꯤ ꯃꯇꯨꯡ ꯑꯗꯨꯗ ꯎꯂꯃꯥꯏ ꯀꯤꯔꯥꯝꯁꯤꯡꯁꯤꯒꯤ ꯀꯨꯔꯕꯥꯅꯤ, ꯃꯨꯁꯜꯃꯥꯟꯁꯤꯡꯁꯤꯒꯤ ꯖꯗꯣ ꯖꯍꯦꯗꯀꯤ ꯃꯇꯥꯡꯗ ꯑꯩꯈꯣꯏ ꯅꯩꯅꯁꯦꯕ ꯈꯔ ꯈꯖꯤꯛꯇꯪ꯫ 26 ꯖꯅꯋꯥꯔꯤ ꯔꯤꯄꯕ꯭ꯂꯤꯛ ꯗꯦ ꯍꯥꯏꯔꯤꯁꯤ ꯑꯩꯈꯣꯏꯅ 1947ꯗ ꯏꯟꯗꯤꯌꯥ ꯃꯁꯥ ꯄꯨꯝꯅꯃꯛꯁꯤ ꯑꯖꯥꯗ ꯑꯣꯏꯈ꯭ꯔꯕ, ꯐ꯭ꯔꯤꯗꯝ ꯐꯪꯈ꯭ꯔꯕ ꯃꯇꯨꯡꯗꯨꯗ ꯏꯟꯗꯤꯌꯥꯁꯤ ꯀꯥꯅꯨꯟ ꯑꯃ ꯆꯂꯥꯏꯗꯕ ꯌꯥꯗꯦ꯫ ꯀꯔꯝꯕ ꯀꯥꯅꯨꯟꯗ, ꯀꯔꯝꯕ ꯔꯨꯜꯗ ꯑꯩꯈꯣꯏ ꯁꯔꯀꯥꯔꯁꯤ ꯁꯦꯝꯒꯅꯤ ꯍꯥꯏꯕꯒꯤ ꯅꯩꯅꯔꯛꯄ꯫ ꯏꯟꯗꯤꯌꯥꯁꯤꯕꯨ ꯃꯄꯨꯡ ꯐꯥꯅ ꯅꯤꯡꯈꯥ ꯇꯝꯕ ꯐꯪꯉꯕ ꯃꯇꯨꯡ, ꯐ꯭ꯔꯤꯗꯝ ꯑꯃꯁꯨꯡ ꯑꯖꯥꯗꯤ ꯑꯣꯏꯔꯕ ꯃꯇꯨꯡꯁꯤꯗ ꯀꯔꯝꯕ ꯀꯥꯅꯨꯟ ꯑꯃꯁꯨꯡ ꯀꯔꯝꯕ ꯁꯪꯕꯤꯙꯥꯟꯗ ꯏꯟꯗꯤꯌꯥꯁꯤ ꯆꯂꯥꯏꯒꯗꯒꯦ ꯈꯟꯅꯔꯛꯄꯗ, ꯃꯁꯤꯒꯤ ꯔꯨꯜ ꯑꯃꯁꯨꯡ ꯃꯁꯤꯒꯤ ꯀꯥꯅꯨꯟꯁꯤ ꯁꯦꯝꯅꯉꯥꯏꯒꯤꯗꯃꯛꯇ ꯇꯤꯝ ꯑꯃ 29 ꯑꯥꯒꯁ 1947ꯗ ꯁꯦꯝꯈꯤꯕ꯫ ꯃꯁꯤꯒꯤ ꯇꯤꯝ ꯑꯁꯤꯒꯤ ꯃꯀꯣꯛ, ꯃꯁꯤꯒꯤ ꯁꯗꯥꯔꯠ ꯑꯣꯏꯍꯟꯈ꯭ꯔꯤꯕꯁꯤ ꯗꯥꯛꯇꯔ ꯚꯤꯝꯔꯥꯎ ꯑꯝꯕꯦꯗꯀꯔꯅꯦꯕ꯫ ꯃꯍꯥꯛꯁꯤꯅ, ꯃꯍꯥꯛꯀꯤ ꯇꯤꯝꯁꯤꯡꯁꯤꯅ ꯆꯍꯤ 2, ꯊꯥ 11, ꯅꯨꯃꯤꯠ 18ꯅꯤ ꯆꯪꯅ ꯃꯁꯤꯒꯤ ꯔꯨꯜ ꯑꯃꯁꯨꯡ ꯃꯁꯤꯒꯤ ꯁꯪꯕꯤꯙꯥꯟ ꯑꯁꯤꯗ ꯅꯩꯅꯔꯕ ꯃꯇꯨꯡꯗꯨꯗ ꯑꯦꯛꯁꯦꯞ ꯇꯧꯈ꯭ꯔꯤꯕꯁꯤ 26 ꯅꯕꯦꯝꯕꯔ 1949ꯗꯅꯦꯕ꯫ 1949 26 ꯅꯕꯦꯝꯕꯔꯁꯤꯗ ꯂꯣꯏꯅꯃꯛ ꯌꯥꯅꯔꯦ, ꯂꯣꯏꯅꯃꯛ ꯑꯦꯛꯁꯦꯞ ꯇꯧꯔꯦ꯫ ꯃꯁꯤꯒꯤ ꯁꯪꯕꯤꯙꯥꯟꯁꯤꯗ, ꯃꯁꯤꯒꯤ ꯔꯨꯜ ꯑꯃꯁꯨꯡ ꯇꯔꯤꯀꯥ, ꯃꯁꯤꯒꯤ ꯀꯥꯅꯨꯟꯁꯤꯗ ꯄꯨꯔꯤ ꯏꯟꯗꯤꯌꯥ ꯃꯁꯥ ꯄꯨꯝꯅꯃꯛꯁꯤ ꯆꯂꯥꯏꯔꯁꯦꯅ ꯑꯦꯛꯁꯦꯞ ꯇꯧꯔꯕ ꯃꯇꯨꯡꯗꯨꯗꯁꯨ ꯑꯃꯨꯛꯀ ꯏꯪꯂꯦꯟꯒꯤ ꯃꯥꯏꯀꯩꯗꯒꯤ ꯗꯣꯃꯤꯅꯤꯌꯟ ꯁ꯭ꯇꯦꯇꯁꯀꯤ ꯑꯣꯐꯔ ꯑꯃ ꯄꯤꯔꯝꯃꯦꯕ, ꯑꯣꯞꯁꯟ ꯑꯃ ꯄꯤꯔꯝꯃꯦꯕ꯫ ꯁꯤꯒꯤ ꯑꯣꯞꯁꯟꯁꯤꯒꯤ ꯃꯇꯂꯕꯁꯤ ꯀꯔꯤꯅꯣ ꯍꯥꯏꯕ ꯃꯇꯝꯗ, ꯅꯈꯣꯏꯒꯤ ꯃꯐꯝꯗꯨ ꯅꯈꯣꯏꯒꯤ ꯑꯣꯏꯖꯔꯒꯁꯨ ꯍꯨꯀꯨꯃꯠ ꯑꯃꯁꯨꯡ ꯁꯔꯀꯥꯔ ꯄꯥꯏꯕ ꯑꯃꯁꯨꯡ ꯄꯥꯟꯕꯒꯤ ꯊꯕꯛ ꯑꯩꯈꯣꯏꯅ ꯇꯧꯖꯒꯦ ꯁꯤꯅꯦꯕ꯫ ꯑꯗꯨꯒꯤ ꯃꯇꯝ ꯑꯗꯨꯗꯁꯨ ꯑꯍꯥꯟꯕ ꯃꯨꯁꯜꯃꯥꯟ ꯑꯃꯅꯅꯦꯕ ꯍꯧꯒꯠꯂꯒ, ꯖꯣ ꯍꯖꯔꯠ ꯃꯧꯂꯥꯅꯥ ꯑꯕꯨꯜ ꯀꯂꯥꯝ ꯑꯖꯥꯗ, ꯑꯗꯨꯒꯤ ꯃꯇꯨꯡ ꯑꯗꯨꯗ ꯄꯟꯗꯤꯠ ꯖꯋꯥꯍꯔꯂꯥꯜ ꯅꯦꯍꯔꯨ, ꯃꯧꯂꯥꯅꯥ ꯍꯁꯔꯠ ꯃꯣꯍꯥꯅꯤ, ꯃꯈꯣꯏꯁꯤꯡꯁꯤꯅ ꯑꯃꯨꯛꯀ ꯃꯨꯈꯥꯂꯤꯐꯠ ꯇꯧꯋꯦꯕ꯫ ꯃꯐꯝꯁꯤ ꯑꯩꯈꯣꯏꯒꯤ, ꯑꯗꯨꯒ ꯍꯨꯀꯨꯃꯠꯅ ꯅꯈꯣꯏꯒꯤ, ꯁꯔꯀꯥꯔꯁꯨ ꯅꯈꯣꯏꯒꯤ, ꯁꯤ ꯀꯩꯗꯧꯅꯨꯡꯗ ꯌꯥꯕ ꯉꯝꯃꯣꯏ꯫ ꯃꯐꯝꯁꯤꯁꯨ ꯑꯩꯈꯣꯏꯒꯤ ꯑꯣꯏꯒꯅꯤ, ꯑꯗꯨꯒ ꯁꯔꯀꯥꯔꯁꯤꯁꯨ ꯑꯩꯈꯣꯏꯒꯤ ꯑꯣꯏꯒꯅꯦꯅ ꯑꯔꯣꯏꯕꯗ 24 ꯖꯅꯋꯥꯔꯤꯁꯤꯗ ꯏꯖꯂꯥꯁ ꯃꯆꯥ ꯑꯃ, ꯃꯤꯇꯤꯡ ꯃꯆꯥ ꯑꯃ ꯇꯧꯋꯦꯕ꯫ ꯃꯁꯤꯒꯤ ꯃꯤꯇꯤꯡꯁꯤꯗ ꯑꯆꯧ ꯑꯆꯧꯕ ꯍꯨꯀꯃꯔꯥꯟ ꯀꯌꯥ ꯖꯃꯥ ꯑꯣꯏꯔꯒ ꯑꯔꯣꯏꯕ ꯑꯣꯏꯅ ꯑꯅꯧꯕ ꯁꯥꯏꯟ, ꯃꯈꯣꯏ ꯁꯤꯒꯤ ꯍꯨꯀꯨꯃꯠ ꯑꯃꯁꯨꯡ ꯃꯁꯤꯒꯤ ꯁꯝꯕꯤꯙꯥꯟꯁꯤꯗ ꯆꯂꯥꯏꯅꯉꯥꯏꯒꯤꯗꯃꯛꯇ ꯑꯔꯣꯏꯕ ꯁꯥꯏꯟ ꯇꯧꯈꯤꯑꯕ꯫ ꯑꯗꯨꯒ 26 ꯖꯅꯋꯥꯔꯤ 1950ꯁꯤꯗ ꯁꯤꯒꯤ ꯀꯥꯅꯨꯟ ꯑꯁꯤ ꯂꯥꯒꯨ ꯑꯣꯏꯒꯗꯕꯅꯤ꯫ ꯃꯁꯤꯒꯤ ꯀꯥꯅꯨꯟ ꯑꯁꯤꯗ ꯄꯨꯔꯤ ꯏꯟꯗꯤꯌꯥ, ꯄꯨꯔꯤ ꯍꯤꯟꯗꯨꯁꯇꯥꯟ ꯃꯁꯥ ꯄꯨꯝꯅꯃꯛꯁꯤ ꯆꯠꯀꯗꯕꯅꯦꯅ ꯄꯥꯁ ꯇꯧꯈꯤꯕ ꯅꯨꯃꯤꯠꯇꯨꯕꯨ 26 ꯖꯅꯋꯥꯔꯤ ꯔꯤꯄꯕ꯭ꯂꯤꯛ ꯗꯦꯅ ꯑꯩꯈꯣꯏꯅ ꯍꯔꯥꯎꯕ ꯐꯣꯡꯗꯣꯛꯅꯔꯤꯕꯅꯦꯕ꯫ ꯃꯁꯤꯒꯤ ꯔꯨꯜ ꯑꯃꯁꯨꯡ ꯃꯁꯤꯒꯤ ꯀꯥꯅꯨꯟ, ꯃꯁꯤꯒꯤ ꯁꯝꯕꯤꯙꯥꯟꯁꯤ ꯁꯦꯝꯕꯒꯤ ꯗꯔꯀꯥꯔ ꯑꯣꯏꯔꯤꯁꯤ ꯀꯔꯝꯕ ꯃꯇꯝꯗꯅꯣ? 15 ꯑꯒꯁ 1947ꯁꯤꯗ ꯐ꯭ꯔꯤꯗꯝ ꯐꯪꯉꯕ ꯃꯇꯨꯡ, ꯅꯤꯡꯈꯥ ꯇꯝ ꯑꯁꯤ ꯃꯄꯨꯡ ꯐꯥꯅ ꯐꯪꯉꯕ ꯃꯇꯨꯡꯗꯨꯗꯅꯦꯕ ꯃꯁꯤꯒꯤ ꯗꯔꯀꯥꯔ ꯑꯣꯏꯔꯛꯏꯕꯁꯤ꯫ ꯃꯁꯤꯒꯤ ꯐ꯭ꯔꯤꯗꯝ ꯑꯃꯁꯨꯡ ꯃꯁꯤꯒꯤ ꯅꯤꯡꯈꯥ ꯇꯝ ꯑꯁꯤ ꯐꯪꯅꯉꯥꯏꯒꯤ ꯍꯣꯠꯅꯔꯛꯄ ꯃꯇꯝꯗ ꯃꯨꯁꯜꯃꯥꯟꯁꯤꯡꯁꯤꯒꯤ ꯑꯆꯧ ꯑꯆꯧꯕ ꯀꯨꯔꯕꯥꯅꯤꯌꯥꯅꯦꯕ꯫ ꯎꯂꯃꯥꯏ ꯀꯦꯔꯥꯝꯒꯤ ꯑꯆꯧ ꯑꯆꯧꯕ ꯀꯨꯔꯕꯥꯅꯤ ꯃꯌꯥꯝ ꯑꯃ ꯂꯩꯈ꯭ꯔꯦꯕ꯫ ꯗꯤꯜꯂꯤꯗꯒꯤꯅ ꯂꯥꯍꯣꯔ ꯐꯥꯎꯕꯗ ꯆꯠꯂꯤꯕ ꯂꯝꯕꯤꯁꯤꯗ ꯍꯧꯔꯤꯕ ꯎꯄꯥꯝꯕꯤ ꯑꯃ ꯐꯥꯎꯕ ꯂꯦꯝꯅ ꯊꯥꯈꯤꯕ ꯅꯠꯇ꯭ꯔꯦꯕ, ꯖꯍꯥ ꯎꯂꯃꯥꯏ ꯀꯦꯔꯥꯝꯁꯤꯡꯁꯤ ꯌꯥꯡꯈꯠꯂꯒ ꯐꯥꯁꯤ ꯇꯧꯗꯕ꯫ ꯎꯂꯃꯥꯏ ꯀꯦꯔꯥꯝꯁꯤꯡꯁꯤꯗ ꯑꯃꯁꯨꯡ ꯃꯨꯁꯜꯃꯥꯟꯁꯤꯡꯁꯤꯗ ꯏꯪꯒ꯭ꯔꯦꯖꯁꯤꯡꯁꯤꯗ ꯑꯗꯨꯒꯨꯝꯂꯕ ꯕ꯭ꯔꯤꯇꯤꯁꯁꯤꯡꯁꯤꯅ ꯏꯟꯗꯤꯌꯥꯁꯤꯗ ꯆꯪꯉꯛꯑꯒ ꯅꯩꯈꯤꯕ, ꯑꯣꯠꯈꯤꯕ ꯃꯌꯥꯝ, ꯑꯋꯥꯕ ꯄꯤꯈꯤꯕ ꯃꯌꯥꯝꯁꯤꯡꯁꯤꯒꯤ ꯍꯤꯁꯇ꯭ꯔꯤ ꯑꯃꯁꯨꯡ ꯇꯥꯔꯤꯈꯁꯤ ꯌꯥꯝꯅ ꯁꯥꯡꯕ ꯑꯃꯁꯨꯡ ꯊꯃꯣꯏ ꯁꯣꯛꯄ ꯉꯥꯛꯇꯅꯦꯕ꯫ ꯃꯁꯤꯒꯤ ꯍꯤꯁꯇ꯭ꯔꯤꯁꯤꯅ ꯑꯩꯈꯣꯏ 15 ꯑꯒꯁ ꯂꯥꯛꯄ ꯃꯇꯝꯗ ꯅꯩꯅꯁꯤ꯫ ꯑꯗꯨꯒ ꯍꯧꯖꯤꯛ ꯆꯥꯎꯔꯥꯛꯄ ꯑꯩꯈꯣꯏ ꯈꯔ ꯈꯖꯤꯛ ꯈꯛꯇꯪ ꯈꯪꯁꯦꯕ, ꯀꯔꯤ ꯃꯔꯝꯒꯤꯅꯣ, ꯀꯔꯝꯕ ꯃꯇꯝꯗꯒꯤꯅꯣ ꯏꯟꯗꯤꯌꯥꯁꯤꯗ ꯑꯗꯨꯒꯨꯝꯂꯕ ꯏꯪꯒ꯭ꯔꯦꯖ, ꯑꯗꯨꯒꯨꯝꯂꯕ ꯕ꯭ꯔꯤꯇꯤꯁꯁꯤꯡꯁꯤꯅ ꯆꯪꯉꯛꯑꯒ ꯑꯣꯠꯄ ꯅꯩꯕ ꯍꯧꯈ꯭ꯔꯤꯕꯁꯤ꯫ ꯑꯍꯥꯟꯕ ꯏꯪꯒ꯭ꯔꯦꯖꯀꯤ ꯃꯥꯏꯀꯩꯗꯒꯤ ꯊꯥꯖꯤꯜꯂꯛꯈꯤꯕ ꯖꯍꯥꯖꯁꯦ 1498ꯇ ꯄꯔꯗꯒꯥꯜ, ꯌꯨꯔꯣꯞ, ꯑꯔꯕꯤ ꯃꯜꯂꯥꯍ, ꯑꯔꯕꯤ ꯃꯜꯂꯥꯍ ꯖꯍꯥꯖ ꯚꯥꯁꯀꯣ ꯗꯤ ꯒꯥꯃꯥꯒꯤ ꯃꯇꯦꯡ ꯂꯧꯔꯒ ꯊꯥꯖꯤꯜꯂꯛꯈꯤꯑꯕ꯫ ꯁꯤꯗ ꯏꯟꯗꯤꯌꯥꯁꯨ ꯑꯗꯨꯛꯀꯤ ꯃꯇꯤꯛ ꯀꯥꯟꯅꯕ ꯐꯪꯈꯤ꯫ ꯑꯗꯨꯒ ꯑꯗꯨꯒꯨꯝꯂꯕ ꯌꯨꯔꯣꯞꯀꯤ ꯕꯤꯖꯤꯅꯦꯁ ꯇꯧꯔꯤꯕ ꯃꯤꯁꯤꯡꯗꯨꯁꯨ ꯑꯗꯨꯛꯀꯤ ꯃꯇꯤꯛ ꯀꯥꯟꯅꯕ ꯐꯪꯈꯤꯑꯕ꯫ ꯃꯇꯝ ꯈꯔ ꯀꯥꯟꯅꯕ ꯂꯧꯃꯤꯟꯅꯔꯕ ꯃꯇꯨꯡꯁꯤꯗ ꯃꯈꯣꯏ 111 ꯕꯤꯖꯤꯅꯦꯁꯃꯦꯟꯁꯤꯅ 30,000 ꯄꯥꯎꯟꯁꯤ ꯄꯨꯟꯁꯤꯜꯂꯒ ꯃꯈꯣꯏꯅ ꯏꯟꯗꯤꯌꯥꯗ ꯀꯝꯄꯅꯤ ꯑꯃ ꯀꯥꯌꯝ ꯇꯧꯋꯦꯕ꯫ ꯑꯗꯨꯒꯤ ꯀꯝꯄꯅꯤꯗꯨꯅꯦꯕ ꯏꯁ ꯏꯟꯗꯤꯌꯥ ꯀꯝꯄꯅꯤ ꯍꯥꯏꯅ ꯈꯪꯅꯔꯤꯕꯁꯦ꯫ ꯃꯁꯤꯒꯤ ꯀꯝꯄꯅꯤꯁꯤ ꯀꯥꯌꯝ ꯇꯧꯔꯕ ꯃꯇꯨꯡꯗ 1601ꯗ ꯑꯍꯥꯟꯕ ꯃꯈꯣꯏꯒꯤ ꯖꯍꯥꯖ ꯍꯥꯏꯂꯦꯟ ꯑꯃꯁꯨꯡ ꯏꯪꯂꯤꯁꯇꯥꯟ, ꯏꯪꯂꯦꯟꯒꯤ ꯃꯥꯏꯀꯩꯗꯒꯤ ꯊꯥꯔꯛꯄ ꯍꯧꯈꯤꯑꯕ꯫ ꯑꯗꯨꯕꯨ ꯁꯤꯒꯤ ꯖꯃꯥꯅꯥꯁꯤ ꯀꯔꯝꯕꯒꯤ ꯖꯃꯥꯅꯥꯅꯣ? ꯖꯍꯥꯡꯒꯤꯔ ꯕꯥꯗꯁꯥꯍꯒꯤ ꯖꯃꯥꯅꯥꯗꯅꯦꯕ꯫ ꯖꯍꯥꯡꯒꯤꯔ ꯕꯥꯗꯁꯥꯍ ꯍꯥꯏꯔꯤꯕ ꯃꯤꯁꯛ ꯑꯁꯤ ꯑꯛꯕꯔ ꯕꯥꯗꯁꯥꯍꯒꯤ ꯃꯆꯥꯅꯨꯄꯥꯅꯦꯕ꯫ ꯃꯍꯥꯛꯀꯤ ꯃꯃꯤꯡꯁꯤ ꯁꯂꯤꯝ ꯅꯨꯔꯨꯗꯗꯤꯟ, ꯑꯗꯨꯒ ꯂꯀꯕꯅꯦꯕ ꯖꯍꯥꯡꯒꯤꯔ ꯍꯥꯏꯔꯤꯕꯁꯤ꯫ ꯖꯍꯥꯡꯒꯤꯔ ꯍꯥꯏꯔꯤꯕ ꯅꯤꯡꯊꯧꯁꯤꯅ ꯃꯈꯣꯏꯁꯤ ꯂꯥꯛꯄ ꯃꯇꯝꯗ ꯑꯗꯨꯛꯀꯤ ꯃꯇꯤꯛ welcome, ꯑꯗꯨꯛꯀꯤ ꯃꯇꯤꯛ ꯃꯈꯣꯏꯕꯨ ꯌꯥꯝꯅ ꯇꯔꯥꯝ ꯇꯔꯥꯝꯅ ꯑꯣꯛꯆꯟꯈꯤꯑꯕ꯫ ꯑꯗꯨꯕꯨ ꯐꯨꯜ ꯏꯖꯥꯖꯠꯇꯤ ꯀꯩꯗꯧꯅꯨꯡꯗ ꯐꯪꯈꯤꯗꯦ꯫ ꯃꯈꯣꯏꯅ ꯕꯤꯖꯤꯅꯦꯁ ꯇꯧꯕꯒꯤ, ꯇꯤꯖꯥꯔꯠ ꯇꯧꯕꯒꯤ, ꯂꯂꯣꯟ ꯏꯇꯤꯛ ꯏꯟꯗꯤꯌꯥꯒꯤ ꯁꯥꯠꯇ ꯇꯧꯕꯒꯤ ꯐꯨꯜ ꯏꯖꯥꯖꯠ ꯐꯪꯈ꯭ꯔꯤꯕ ꯃꯇꯝꯁꯤꯅ ꯖꯍꯥꯡꯒꯤꯔ ꯕꯥꯗꯁꯥꯍꯒꯤ ꯑꯅꯤꯁꯨꯕ ꯃꯆꯥꯅꯨꯄꯥ ꯁꯥꯍꯦ ꯈꯨꯔꯔꯝ ꯁꯥꯍꯖꯍꯥꯟ ꯍꯥꯏꯅ ꯈꯪꯅꯔꯤꯕ ꯅꯤꯡꯊꯧꯗꯨ ꯑꯗꯨꯒꯤ ꯖꯃꯥꯅꯥꯗ ꯐꯨꯜ ꯏꯖꯥꯖꯠ ꯄꯤꯈꯤꯑꯕ꯫ ꯁꯤꯒꯤ ꯃꯇꯝꯁꯤꯗꯒꯤ ꯍꯧꯅ ꯃꯈꯣꯏꯅ ꯏꯁ ꯏꯟꯗꯤꯌꯥ ꯀꯝꯄꯅꯤꯒꯤ ꯃꯇꯦꯡꯗꯒꯤ ꯑꯃꯁꯨꯡ ꯕꯤꯖꯤꯅꯦꯁ, ꯂꯂꯣꯟ ꯏꯇꯤꯛꯀꯤ ꯃꯔꯨꯝꯗ ꯄꯣꯠ ꯆꯩ ꯄꯨꯕꯒꯤ ꯃꯍꯨꯠꯇ ꯈꯨꯠꯁꯨ ꯈꯨꯠꯂꯥꯏ ꯄꯨꯔꯛꯄ ꯍꯧꯔꯛꯈꯤꯕ꯫ ꯊꯕꯛ ꯍꯥꯞꯄꯒꯤ ꯅꯃꯥꯗ ꯏꯪꯂꯦꯟꯒꯤ, ꯕ꯭ꯔꯤꯇꯤꯁꯀꯤ ꯂꯥꯜꯍꯧꯕ ꯀꯌꯥ, ꯂꯥꯟꯃꯤ ꯀꯌꯥ ꯊꯥꯖꯤꯜꯂꯛꯄ ꯍꯧꯔꯛꯈꯤꯑꯕ꯫ ꯁꯤꯒꯤ ꯃꯇꯝꯁꯤꯗꯒꯤ ꯍꯧꯅ ꯍꯖꯔꯠ ꯃꯨꯖꯗꯤꯗ ꯑꯜꯐꯦ ꯁꯥꯅꯤ ꯁꯦꯈ ꯑꯍꯃꯗ ꯁꯔꯍꯟꯗꯤ ꯔꯍꯃꯇꯨꯜꯂꯥꯍꯤ ꯑꯂꯩꯅ ꯑꯦꯂꯥꯟ ꯇꯧꯕ ꯍꯧꯈ꯭ꯔꯕꯅꯦꯕ, ꯑꯥꯒꯥ ꯇꯧꯕ ꯍꯧꯈ꯭ꯔꯕꯅꯦꯕ ꯎꯝꯃꯠꯁꯤꯡꯁꯤꯗ꯫ ꯑꯗꯨꯒꯨꯝꯂꯕ ꯕ꯭ꯔꯤꯇꯤꯁ, ꯑꯗꯨꯒꯨꯝꯂꯕ ꯏꯪꯒ꯭ꯔꯦꯖꯀꯤ ꯃꯤꯁꯤꯡꯁꯤꯅ ꯆꯪꯂꯛꯏꯕꯁꯤ ꯃꯈꯣꯏꯒꯤ ꯅꯦꯠꯇ ꯈꯔꯥꯕꯤ ꯑꯣꯏꯔꯦ꯫ ꯃꯈꯣꯏꯁꯤ ꯏꯟꯗꯤꯌꯥ ꯆꯥꯎꯈꯠꯅꯉꯥꯏꯒꯤ ꯅꯠꯇꯦ, ꯕꯤꯖꯤꯅꯦꯁ ꯑꯃꯁꯨꯡ ꯂꯂꯣꯟ ꯏꯇꯤꯛꯀꯤ ꯅꯦꯠ ꯅꯠꯇ꯭ꯔꯦ꯫ ꯃꯣꯏꯁꯤꯡꯁꯤ ꯄꯨꯔꯥ ꯏꯟꯗꯤꯌꯥꯁꯤꯕꯨ ꯀꯕꯖꯥ ꯇꯧꯕꯒꯤ, ꯏꯟꯗꯤꯌꯥꯁꯤꯕꯨ ꯃꯨꯟꯕꯒꯤ, ꯏꯟꯗꯤꯌꯥꯁꯤꯗ ꯂꯩꯔꯤꯕ ꯃꯥꯜ ꯗꯧꯂꯠ ꯃꯌꯥꯝ, ꯁꯅꯥ ꯂꯨꯄꯥ ꯃꯌꯥꯝꯁꯤꯡꯁꯤ ꯂꯨꯇꯤꯅꯉꯥꯏꯒꯤꯗꯃꯛꯇꯅꯤ꯫ ꯑꯗꯨꯅ ꯃꯈꯣꯏꯒꯤ ꯈꯤꯂꯥꯐꯇ ꯖꯪ ꯇꯧꯕ ꯗꯔꯀꯥꯔ ꯑꯣꯏꯔꯦ ꯍꯥꯏꯕꯁꯤ ꯑꯗꯨꯒꯤ ꯃꯇꯝ ꯑꯗꯨꯗ ꯑꯦꯂꯥꯟ ꯇꯧꯈ꯭ꯔꯕꯅꯦꯕ, ꯎꯝꯃꯠꯁꯤꯡꯁꯤꯗ ꯈꯪꯍꯟꯈ꯭ꯔꯕꯅꯦꯕ꯫ ꯑꯗꯨꯕꯨ ꯍꯖꯔꯠ ꯃꯨꯖꯗꯤꯗ ꯑꯜꯐꯦ ꯁꯥꯅꯤ ꯁꯦꯈ ꯑꯍꯃꯗ ꯁꯔꯍꯟꯗꯤ ꯔꯍꯃꯇꯨꯜꯂꯥꯍꯤ ꯑꯂꯩꯗꯕꯨ ꯃꯌꯥꯝꯁꯤꯡꯁꯤꯅ ꯀꯩꯁꯨ ꯊꯋꯥ ꯁꯥꯅ ꯈꯟꯈꯤꯕ ꯅꯠꯇꯦꯕ꯫ ꯑꯗꯨꯒꯨꯝꯂꯕ ꯃꯈꯣꯏ ꯕ꯭ꯔꯤꯇꯤꯁ ꯑꯃꯁꯨꯡ ꯏꯪꯒ꯭ꯔꯦꯖꯁꯤꯡꯁꯤꯅ ꯐꯠꯇꯕ ꯄ꯭ꯂꯥꯅꯤꯡ ꯃꯌꯥꯝ ꯑꯃ ꯇꯧꯔꯒꯁꯨ, ꯑꯗꯨꯒꯤ ꯃꯇꯝ ꯑꯗꯨꯗ ꯃꯨꯒꯂꯤꯌꯥ ꯁꯜꯇꯅꯠ ꯌꯥꯝꯅ ꯄꯥꯋꯔꯐꯨꯜ ꯑꯣꯏꯅ, ꯌꯥꯝꯅ ꯄꯥꯡꯒꯜ ꯀꯟꯅ ꯂꯩꯕꯅꯤꯅ, ꯃꯈꯣꯏꯒꯤ ꯄ꯭ꯂꯥꯅꯤꯡ ꯃꯌꯥꯝꯁꯤꯡꯗꯣ ꯂꯣꯏꯅꯃꯛ ꯐꯦꯜ ꯑꯣꯏꯈꯤꯑꯕ꯫ ꯁꯥꯍꯖꯍꯥꯟ ꯅꯤꯡꯊꯧꯒꯤ ꯖꯃꯥꯅꯥ ꯂꯣꯏꯈ꯭ꯔꯕ ꯃꯇꯨꯡꯗ ꯃꯥꯒꯤ ꯃꯆꯥꯅꯨꯄꯥ ꯑꯧꯔꯪꯖꯦꯕ ꯑꯂꯝꯒꯤꯔꯤ ꯔꯍꯃꯇꯨꯜꯂꯥꯍꯤ ꯑꯂꯩꯒꯤ ꯋꯥꯐꯥꯠ ꯑꯃꯁꯨꯡ ꯗꯨꯅꯤꯌꯥꯗꯒꯤ ꯏꯟꯇꯤꯀꯥꯜ ꯔꯨꯈꯁꯠ ꯑꯣꯏꯈ꯭ꯔꯕ ꯃꯇꯨꯡꯗꯒꯤꯗꯤ ꯃꯨꯒꯂꯤꯌꯥ ꯁꯜꯇꯅꯠꯁꯦ ꯑꯗꯨꯛꯀꯤ ꯃꯇꯤꯛ ꯁꯣꯟꯊꯕ ꯍꯧꯔꯛꯈꯤꯑꯕ꯫ ꯁꯤꯒꯤ ꯃꯇꯝ ꯑꯁꯤꯗ ꯏꯪꯒ꯭ꯔꯦꯖ ꯑꯗꯨꯒꯨꯝꯂꯕ ꯕ꯭ꯔꯤꯇꯤꯁꯁꯤꯡꯁꯤꯅ ꯃꯈꯣꯏꯒꯤ ꯅꯥꯄꯥꯛ ꯑꯣꯏꯕ, ꯃꯈꯣꯏꯒꯤ ꯑꯗꯨꯒꯨꯝꯂꯕ ꯐꯠꯇꯕ ꯋꯥꯈꯜꯂꯣꯟ ꯄ꯭ꯂꯥꯅꯤꯡ ꯃꯌꯥꯝꯁꯤꯡꯗꯨ ꯄꯥꯡꯊꯣꯛꯄꯗ ꯃꯥꯏ ꯄꯥꯛꯄ ꯍꯧꯔꯛꯈꯤꯑꯕ꯫ ꯆꯍꯤ ꯀꯌꯥꯒꯤ ꯃꯇꯨꯡꯗ, ꯀꯨꯏꯅ ꯅꯩꯅꯔꯕ ꯃꯇꯨꯡ, ꯃꯈꯣꯏꯒꯤ ꯐꯠꯇꯕ ꯄ꯭ꯂꯥꯅꯤꯡ ꯀꯌꯥꯗꯨ ꯄꯥꯡꯊꯣꯛꯑꯕ ꯃꯇꯨꯡꯗꯨꯗ, 1754ꯗ ꯃꯨꯁꯜꯃꯥꯟꯒꯤ ꯅꯤꯡꯊꯧ ꯑꯃꯒꯤ ꯋꯥꯈꯜꯂꯣꯟꯗ ꯃꯈꯣꯏꯒꯤ ꯁꯥꯠꯇ ꯖꯪ ꯇꯧꯗꯕ ꯌꯥꯗ꯭ꯔꯦ, ꯂꯥꯟ ꯁꯣꯛꯅꯗꯕ ꯌꯥꯗ꯭ꯔꯦꯅ ꯅꯋꯥꯕ ꯁꯦꯔꯥꯖꯨꯗꯧꯂꯥꯒꯤ ꯃꯕꯨꯙꯧ ꯑꯂꯤ ꯋꯥꯔꯗꯤ ꯈꯥꯟꯁꯤꯅ ꯃꯈꯣꯏꯒꯤ ꯀꯜꯀꯇꯥꯗ ꯋꯤꯂꯤꯌꯝ ꯐꯣꯔꯠ ꯍꯥꯏꯔꯤꯕ ꯃꯐꯝꯁꯤꯗ ꯃꯔꯀꯁ ꯑꯣꯏꯔꯒ ꯂꯩꯔꯝꯃꯤꯕ ꯃꯐꯝꯁꯤꯗ ꯂꯥꯟꯗꯥꯔꯒ ꯃꯈꯣꯏꯁꯤꯡꯁꯤꯕꯨ ꯇꯥꯟꯊꯣꯛꯄꯗ ꯃꯥꯏ ꯄꯥꯛꯄ ꯑꯣꯏꯈꯤꯑꯕ꯫ ꯑꯗꯨꯕꯨ ꯑꯂꯤ ꯋꯥꯔꯗꯤ ꯈꯥꯟꯒꯤ ꯃꯁꯨ ꯅꯋꯥꯕ ꯁꯦꯔꯥꯖꯨꯗꯧꯂꯥꯒ ꯂꯥꯟ ꯁꯣꯛꯅꯕ ꯃꯇꯝꯗ 1757ꯗ ꯄꯂꯥꯁꯤ ꯃꯩꯗꯥꯟꯗ ꯃꯍꯥꯛꯄꯨ ꯃꯥꯏꯊꯤꯕ ꯑꯣꯏꯈꯤꯑꯕ꯫ ꯃꯥꯏꯊꯤꯕ ꯑꯣꯏꯈ꯭ꯔꯤꯁꯤꯒꯤ ꯃꯔꯝꯁꯤꯅ ꯑꯗꯨꯒꯨꯝꯂꯕ ꯅꯋꯥꯕ ꯁꯦꯔꯥꯖꯨꯗꯧꯂꯥꯒꯤ ꯃꯅꯨꯡꯁꯤꯗ ꯃꯈꯣꯏꯒꯤ ꯃꯤꯁꯤꯡꯁꯤꯗ ꯒद्दाꯔ, ꯑꯗꯨꯒꯨꯝꯂꯕ ꯙꯣꯀꯥꯕꯥꯖ, ꯏꯪꯒ꯭ꯔꯦꯖꯀꯤ, ꯕ꯭ꯔꯤꯇꯤꯁꯀꯤ ꯃꯥꯏꯀꯩꯗꯒꯤ ꯃꯥꯜ ꯗꯧꯂꯠ ꯑꯃꯁꯨꯡ ꯁꯅꯥ ꯂꯨꯄꯥ ꯄꯩꯁꯥ ꯅꯨꯡꯁꯥꯒꯤ ꯖꯔꯤꯌꯥꯗꯒꯤ ꯒद्दाꯔ ꯑꯣꯏꯍꯟꯈ꯭ꯔꯒ ꯑꯗꯨꯒꯨꯝꯂꯕ ꯅꯋꯥꯕ ꯁꯦꯔꯥꯖꯨꯗꯧꯂꯥꯁꯤꯕꯨ ꯃꯨꯔꯁꯤꯗꯥꯕꯥꯗꯀꯤ ꯄꯂꯥꯁꯤ ꯃꯩꯗꯥꯟꯁꯤꯗ ꯁꯍꯤꯗ ꯑꯣꯏꯍꯟꯈꯤꯕꯅꯦꯕ꯫ ꯃꯊꯪꯗ ꯕ꯭ꯔꯤꯇꯤꯁꯁꯤꯡꯁꯤꯒ ꯂꯥꯟ ꯁꯣꯛꯅꯉꯥꯏꯒꯤꯗꯃꯛꯇ ꯃꯩꯗꯥꯟꯗ ꯀꯨꯝꯃꯛꯏꯕꯁꯦ ꯍꯥꯏꯗꯔ ꯑꯂꯤ ꯈꯥꯟꯁꯤꯅꯦꯕ꯫ ꯍꯥꯏꯗꯔ ꯑꯂꯤ ꯈꯥꯟꯒ 1783ꯗ ꯂꯥꯟ ꯁꯣꯛꯅꯈꯤ꯫ ꯍꯥꯏꯗꯔ ꯑꯂꯤ ꯈꯥꯟꯒꯤ ꯃꯆꯥꯅꯨꯄꯥ ꯈ꯭ꯋꯥꯏꯗꯒꯤ ꯄꯥꯡꯒꯜ ꯊꯧꯅꯥ ꯂꯩꯔꯕ ꯑꯜꯂꯥꯍꯋꯥꯂꯥ ꯕꯨꯖꯨꯔꯨꯛ ꯑꯣꯏꯔꯕ ꯑꯗꯨꯒꯨꯝꯂꯕ ꯀꯔꯝꯕ ꯇꯤꯄꯨ ꯁꯨꯜꯇꯥꯟ, ꯑꯔꯣꯏꯕ ꯅꯤꯡꯊꯧ, ꯏꯪꯒ꯭ꯔꯦꯖꯁꯤꯡꯁꯤꯅꯁꯨ ꯈ꯭ꯋꯥꯏꯗꯒꯤ ꯀꯤꯅ, ꯈ꯭ꯋꯥꯏꯗꯒꯤ ꯑꯄꯟꯕ ꯑꯃꯁꯨꯡ ꯑꯊꯤꯡꯕꯅꯦꯅ ꯈꯜꯂꯤꯕ ꯅꯤꯡꯊꯧꯁꯤꯁꯨ ꯃꯍꯥꯛ ꯈꯛꯇꯅꯦꯕ꯫ ꯈ꯭ꯋꯥꯏꯗꯒꯤ ꯄꯥꯡꯒꯜ ꯀꯟꯕꯅꯤ, ꯈ꯭ꯋꯥꯏꯗꯒꯤ ꯃꯇꯤꯛ ꯃꯒꯨꯟ ꯂꯩꯕ ꯃꯤꯁꯛꯅꯦꯅ ꯈꯜꯂꯒ ꯂꯩꯔꯝꯖꯔꯤꯕ ꯃꯍꯥꯛꯁꯤꯁꯨ ꯃꯈꯣꯏ ꯃꯁꯦꯟꯒꯤ ꯃꯅꯨꯡꯁꯤꯡꯁꯤꯒꯤ ꯒद्दाꯔꯁꯤꯡꯁꯤꯅ ꯒद्दाꯔꯤ ꯇꯧꯈꯤꯕꯅꯤꯅ, 1790ꯁꯤꯗ ꯃꯦꯒꯤ ꯇꯥꯔꯤꯛ 4ꯗ ꯁꯨꯔꯪꯒꯄꯠꯅꯝ ꯍꯥꯏꯔꯤꯕ ꯃꯩꯗꯥꯟꯁꯤꯗ ꯁꯍꯤꯗ ꯑꯣꯏꯈꯤꯑꯕ꯫ ꯃꯍꯥꯛꯀꯤ ꯄꯥꯡꯒꯜ ꯀꯟꯕꯒꯤ ꯆꯥꯡ, ꯃꯍꯥꯛꯀꯤ ꯄꯥꯡꯒꯜ ꯊꯧꯅꯥ ꯂꯩꯕꯒꯤ ꯆꯥꯡ, ꯃꯌꯥꯝꯁꯤꯡꯁꯤꯅ ꯀꯤꯅꯔꯝꯕꯒꯤ ꯆꯥꯡꯁꯤ, ꯃꯍꯥꯛꯀꯤ ꯍꯛꯆꯥꯡꯗꯒꯤ ꯊꯋꯥꯏꯁꯤ ꯆꯠꯈ꯭ꯔꯕ, ꯊꯋꯥꯏꯁꯤ ꯊꯣꯛꯈ꯭ꯔꯕ ꯃꯇꯨꯡꯗꯨꯗ ꯐꯥꯎꯕ ꯅꯨꯃꯤꯠ 3ꯅꯤ ꯐꯥꯎꯕꯁꯤ ꯃꯩꯗꯥꯟꯁꯤꯗ ꯇꯥꯔꯒ ꯂꯩꯕ ꯃꯇꯝꯗ, ꯕ꯭ꯔꯤꯇꯤꯁꯇꯤ ꯂꯥꯏꯔꯗꯅ ꯄꯨꯔꯤ ꯗꯨꯅꯤꯌꯥꯁꯤꯗ ꯂꯩꯔꯤꯕ ꯏꯟꯁꯥꯟ ꯃꯤꯑꯣꯏ ꯑꯃ ꯐꯥꯎꯕ ꯃꯥꯒꯤ ꯃꯅꯥꯛꯁꯤꯗ ꯆꯪꯁꯤꯜꯂꯛꯑꯒ ꯁꯣꯛꯄ ꯉꯝꯕ ꯅꯠꯇꯦꯕ꯫ ꯍꯧꯖꯤꯛꯁꯨ ꯁꯤꯔꯝꯈꯤꯔꯣꯏ, ꯀꯔꯤꯒꯨꯝꯕ ꯃꯍꯥꯛꯁꯤꯅ ꯁꯤꯔꯝꯗ꯭ꯔꯒ ꯍꯧꯒꯠꯂꯛꯑꯒꯗꯤ ꯑꯩꯈꯣꯏꯒꯤ ꯀꯔꯤ ꯍꯥꯂꯠ ꯑꯣꯏꯒꯗꯧꯔꯤꯕꯅꯣ ꯈꯟꯕꯗ ꯅꯨꯃꯤꯠ 3ꯅꯤꯁꯤ ꯇꯥꯔꯒꯅꯦꯕ ꯂꯩꯔꯤꯕꯁꯤ꯫ ꯅꯨꯃꯤꯠ 3ꯅꯤꯒꯤ ꯃꯇꯨꯡꯗꯨꯗ ꯆꯪꯁꯜꯂꯛꯑꯒ ꯆꯩꯁꯤꯅ ꯊꯤꯜꯂꯒ ꯍꯥꯟꯅ ꯌꯦꯡꯉꯦꯕ, ꯃꯍꯥꯛꯀꯤ ꯍꯛꯆꯥꯡꯁꯤꯗꯒꯤ ꯊꯋꯥꯏꯁꯤ ꯊꯣꯛꯈ꯭ꯔꯕ꯭ꯔꯥ ꯑꯃꯁꯨꯡ ꯊꯣꯛꯇ꯭ꯔꯤꯕ꯭ꯔꯥ ꯍꯥꯏꯅ꯫ ꯗꯥꯏꯔꯦꯛ ꯆꯞ ꯆꯥꯕꯤ ꯃꯥꯒꯤ ꯍꯛꯆꯥꯡꯁꯤꯗꯒꯤ ꯊꯋꯥꯏꯁꯤ ꯊꯣꯛꯈ꯭ꯔꯦꯅ ꯈꯜꯂꯛꯑꯕ ꯃꯇꯨꯡꯗꯨꯗꯅꯦꯕ ꯃꯥꯒꯤ ꯍꯛꯆꯥꯡ, ꯑꯁꯤꯕ ꯍꯛꯆꯥꯡꯁꯤꯒꯤ ꯃꯊꯛꯁꯤꯗ ꯀꯥꯈꯠꯂꯒ ꯏꯪꯒ꯭ꯔꯦꯖꯁꯤꯡꯁꯤꯅ ꯑꯦꯂꯥꯟ ꯇꯧꯈ꯭ꯔꯤꯕꯁꯤ, ꯉꯁꯤ ꯍꯥꯏꯔꯤꯕ ꯅꯨꯃꯤꯠ ꯑꯁꯤꯗꯒꯤ ꯍꯤꯟꯗꯨꯁꯇꯥꯟ ꯑꯃꯁꯨꯡ ꯚꯥꯔꯠ ꯑꯁꯦ ꯑꯩꯈꯣꯏꯒꯤ ꯑꯣꯏꯔꯕꯅꯦꯅ꯫ ꯁꯤꯒꯤ ꯃꯇꯨꯡꯗꯒꯤꯗꯤ ꯅꯤꯡꯊꯧꯒꯤ ꯁꯤꯜꯁꯤꯂꯥꯁꯦ ꯈꯇꯝ ꯑꯣꯏꯈ꯭ꯔꯦ꯫ ꯎꯂꯃꯥꯏ ꯀꯦꯔꯥꯝꯁꯤꯡꯁꯤꯒꯤ ꯇꯣꯉꯥꯟꯕ ꯖꯃꯥꯠ, ꯇꯣꯉꯥꯟ ꯇꯣꯉꯥꯟꯕ ꯖꯃꯥꯠꯁꯤ ꯊꯣꯛꯂꯛꯑꯕ ꯃꯇꯨꯡꯁꯤꯗ ꯏꯪꯒ꯭ꯔꯦꯖꯁꯤꯡꯁꯤꯒꯅꯦꯕ ꯂꯥꯟ ꯁꯣꯛꯅꯔꯤꯕ ꯑꯃꯁꯨꯡ ꯊꯦꯡꯅꯔꯤꯕ꯫ ꯑꯍꯥꯟꯕꯗ ꯁꯥꯍ ꯋꯥꯂꯤꯎꯜꯂꯥꯍ ꯃꯨꯍꯗꯤꯁ ꯗꯦꯜꯋꯤ ꯔꯍꯃꯇꯨꯜꯂꯥꯍꯤ ꯑꯂꯩꯍꯤꯁꯤ ꯊꯣꯛꯑꯦ꯫ ꯑꯗꯨꯒꯤ ꯃꯇꯨꯡ ꯑꯗꯨꯗ ꯃꯍꯥꯛꯀꯤ ꯃꯆꯥꯅꯨꯄꯥꯁꯤꯅ 1803ꯁꯤ, ꯁꯤꯒꯤꯁꯤꯗ ꯎꯝꯃꯠ ꯄꯨꯝꯅꯃꯛꯀꯤ ꯃꯃꯥꯡꯁꯤꯗ ꯂꯦꯞꯈꯠꯂꯒ ꯑꯦꯂꯥꯟꯅꯦꯕ ꯇꯧꯔꯤꯕꯁꯤ꯫ ꯑꯩꯈꯣꯏ ꯉꯁꯤ ꯍꯥꯏꯔꯤꯕ ꯅꯨꯃꯤꯠ ꯑꯁꯤꯗꯒꯤ ꯍꯤꯟꯗꯨꯁꯇꯥꯟ ꯑꯃꯁꯨꯡ ꯚꯥꯔꯠꯁꯦ ꯗꯥꯔꯨꯜ ꯍꯔꯕ ꯑꯣꯏꯔꯦ꯫ ꯃꯨꯁꯜꯃꯥꯟꯒꯤ ꯈꯨꯠꯇ ꯀꯔꯤꯝꯇ ꯂꯩꯇ꯭ꯔꯦ꯫ ꯃꯨꯁꯜꯃꯥꯟ ꯂꯣꯏꯅꯃꯛ ꯃꯤꯅꯥꯏ ꯑꯣꯏꯔꯦ꯫ ꯏꯟꯗꯤꯌꯥꯒꯤ ꯃꯤ ꯈꯨꯗꯤꯡꯃꯛ ꯃꯤꯅꯥꯏ ꯑꯣꯏꯔꯦ꯫ ꯑꯗꯨꯅ ꯏꯟꯗꯤꯌꯥꯁꯤꯗ ꯂꯩꯔꯤꯕ, ꯚꯥꯔꯠꯁꯤꯗ ꯂꯩꯔꯤꯕ ꯃꯤꯄꯨꯝ ꯈꯨꯗꯤꯡꯃꯛꯀꯤ ꯃꯊꯛꯇ ꯖꯤꯍꯥꯗ ꯇꯧꯕꯁꯤ ꯐꯔꯁ ꯑꯣꯏꯔꯕꯅꯦꯕ꯫